ꯉꯁꯤ ꯑꯌꯨꯛ ꯑꯉꯟꯕ ꯐꯣꯡꯕ ꯆꯦꯐꯣꯡꯗ ꯃꯔꯨꯑꯣꯏꯕ ꯄꯥꯎ ꯈꯛꯇꯪ ꯃꯌꯥꯝꯗ ꯁꯤꯌꯔ ꯇꯧꯖꯒꯦ꯫ ꯀꯝꯃꯨꯅꯤꯇꯤ ꯇ꯭ꯔꯥꯟꯁꯃꯤꯁꯟ ꯂꯩꯔꯦ ꯍꯥꯏꯕ ꯆꯤꯐ ꯃꯤꯅꯤꯁꯇꯔꯅ ꯌꯥꯈꯤꯗ꯭ꯔꯦ꯫ ꯍꯦꯜꯊ ꯑꯦꯟ ꯐꯦꯃꯤꯂꯤ ꯋꯦꯜꯐꯤꯌꯔꯒꯤ ꯗꯥꯏꯔꯦꯛꯇꯔ ꯗꯥꯛꯇꯔ ꯀꯦ ꯔꯥꯖꯣꯅ ꯂꯨꯆꯤꯡꯕ ꯇꯦꯛꯅꯤꯀꯦꯜ ꯑꯦꯛꯁꯄꯔꯠ ꯀꯃꯤꯇꯤ ꯑꯃꯅ ꯃꯅꯤꯄꯨꯔꯗ ꯀꯣꯚꯤꯗ-19ꯒꯤ ꯂꯥꯏꯆꯠ ꯑꯁꯤ ꯀꯝꯃꯨꯅꯤꯇꯤ ꯇ꯭ꯔꯥꯟꯁꯃꯤꯁꯟꯒꯤ ꯑꯍꯥꯟꯕ ꯁ꯭ꯇꯦꯖꯇ ꯂꯩꯔꯦ ꯍꯥꯏꯅ ꯂꯦꯞꯅꯈ꯭ꯔꯕꯁꯨ, ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅꯗꯤ ꯌꯥꯈꯤꯗ꯭ꯔꯦ꯫ ꯑꯊꯧꯕꯁꯤꯡꯒꯤ ꯊꯧꯔꯝ ꯌꯥꯎꯕ ꯂꯥꯛꯈꯤꯕ ꯆꯤꯐ ꯃꯤꯅꯤꯁꯇꯔꯅ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯆꯤꯐ ꯃꯤꯅꯤꯁꯇꯔꯅ ꯍꯥꯏ, ꯍꯧꯖꯤꯛ ꯍꯤꯔꯝ ꯑꯁꯤꯒꯤ ꯃꯇꯥꯡꯗ ꯇꯦꯛꯅꯤꯀꯦꯜꯒꯤ ꯑꯣꯏꯕ ꯀꯔꯤ ꯂꯩꯕꯒꯦ ꯍꯥꯏꯕꯗꯨ ꯀꯨꯞꯅ ꯌꯦꯡꯁꯤꯜꯂꯤ꯫ ꯃꯗꯨꯒꯤ ꯆꯞ ꯆꯥꯕ ꯔꯤꯄꯣꯔꯠ ꯑꯃ ꯐꯪꯂꯕ ꯃꯇꯨꯡꯗ ꯃꯍꯥꯛꯅ ꯃꯤꯌꯥꯝꯗ ꯈꯪꯍꯜꯂꯛꯀꯅꯤ ꯍꯥꯏꯅ ꯃꯈꯥ ꯇꯥꯈꯤ꯫ ꯄꯟꯕ ꯌꯥꯕꯗꯤ, ꯁ꯭ꯇꯦꯠ ꯑꯁꯤꯗ ꯃꯄꯥꯟ ꯂꯝꯗ ꯆꯠꯂꯨꯗꯕ ꯃꯤꯑꯣꯏ 1000ꯔꯣꯝ ꯀꯣꯚꯤꯗ-19 ꯄꯣꯖꯤꯇꯤꯚ ꯑꯣꯏꯔꯛꯄꯗꯒꯤ ꯃꯤꯌꯥꯝꯅ ꯃꯅꯤꯄꯨꯔꯒꯤ ꯐꯤꯕꯝ ꯑꯁꯤ ꯐꯠꯇ꯭ꯔꯦ ꯍꯥꯏꯅ ꯂꯧꯅꯔꯤꯕꯅꯤ꯫ ꯃꯁꯤꯒꯤ ꯃꯊꯛꯇ ꯍꯧꯈꯤꯕ ꯑꯥꯒꯁ 11ꯗ ꯄꯥꯡꯊꯣꯛꯈꯤꯕ ꯇꯦꯛꯅꯤꯀꯦꯜ ꯑꯦꯛꯁꯄꯔꯠ ꯀꯃꯤꯇꯤ ꯑꯁꯤꯒꯤ ꯃꯤꯐꯝꯗ ꯂꯥꯏꯆꯠ ꯑꯁꯤꯒꯤ ꯑꯣꯏꯔꯛꯂꯤꯕ ꯐꯤꯕꯝ ꯑꯁꯤ ꯌꯦꯡꯂꯒ ꯀꯨꯞꯅ ꯈꯟꯅꯈꯤꯕꯒ ꯂꯣꯏꯅꯅ ꯁ꯭ꯇꯦꯠ ꯑꯁꯤꯗ ꯀꯝꯃꯨꯅꯤꯇꯤ ꯇ꯭ꯔꯥꯟꯁꯃꯤꯁꯟꯒꯤ ꯑꯍꯥꯟꯕ ꯁ꯭ꯇꯦꯖꯇ ꯂꯩꯔꯦ ꯍꯥꯏꯅ ꯀꯟꯐꯔꯝ ꯇꯧꯈꯤꯕ ꯂꯩꯈ꯭ꯔꯕꯅꯤ꯫ ꯑꯗꯨꯝ ꯑꯣꯏꯅꯃꯛ, ꯁ꯭ꯇꯦꯠ ꯂꯩꯉꯥꯛꯀꯤ ꯑꯃꯗꯤ ꯃꯔꯤ ꯂꯩꯅꯕ ꯗꯤꯄꯥꯔꯠꯃꯦꯟꯠꯀꯤ ꯃꯥꯏꯀꯩꯗꯒꯤ ꯑꯣꯐꯤꯁꯤꯌꯦꯜ ꯑꯣꯏꯅ ꯋꯥꯐꯝ ꯑꯁꯤ ꯍꯧꯖꯤꯛ ꯐꯥꯎꯕ ꯂꯥꯎꯊꯣꯛꯄꯗꯤ ꯂꯩꯇ꯭ꯔꯤ ꯍꯥꯏꯅꯁꯨ ꯄꯥꯎ ꯑꯁꯤꯅ ꯃꯈꯥ ꯇꯥꯔꯤ꯫ ꯑꯇꯣꯞꯄ ꯃꯔꯨꯑꯣꯏꯕ ꯄꯥꯎ ꯑꯃ ꯃꯌꯥꯝꯅ ꯈꯪꯖꯤꯟꯕꯗ ꯀꯥꯟꯅꯒꯗꯕ ꯃꯅꯤꯄꯨꯔꯗ ꯏꯇꯠ ꯇꯠꯇꯅ ꯊꯣꯛꯄ ꯊꯧꯗꯣꯛ ꯋꯥꯊꯣꯛ ꯃꯌꯥꯝꯗ ꯁꯤꯌꯔ ꯇꯧꯖꯔꯛꯀꯦ꯫ ꯂꯣꯛꯗꯥꯎꯟ ꯃꯅꯨꯡꯗ ꯅꯝꯗꯨꯅ ꯐꯝꯂꯥꯟꯅꯕ ꯃꯤꯑꯣꯠ ꯃꯤꯅꯩꯒꯤ ꯊꯧꯗꯣꯛ 44 ꯊꯣꯛꯈꯤ꯫ ꯀꯣꯚꯤꯗ-19 ꯁꯟꯗꯣꯔꯛꯄ ꯊꯤꯡꯅꯅꯕ ꯂꯧꯈꯠꯂꯛꯄ ꯆꯦꯛꯁꯤꯟ ꯊꯧꯔꯥꯡꯒꯤ ꯁꯔꯨꯛ ꯑꯃ ꯑꯣꯏꯅ ꯂꯩꯕꯥꯛ ꯁꯤꯟꯕ ꯊꯨꯡꯅ ꯂꯣꯛꯗꯥꯎꯟ ꯂꯩꯔꯤꯕ ꯑꯗꯨꯒꯤ ꯃꯔꯛꯇ ꯁ꯭ꯇꯦꯠ ꯑꯁꯤꯒꯤ ꯑꯣꯏꯅ ꯂꯩꯉꯥꯛꯅ ꯀꯥꯔꯐ꯭ꯌꯨ ꯊꯝꯈꯤꯕꯗꯒꯤ ꯃꯤꯌꯥꯝꯅ ꯈꯝ ꯊꯦꯡꯅ ꯋꯥꯅꯔꯤꯕ ꯆꯩꯔꯛ ꯑꯁꯤꯗ ꯐꯥꯎꯕ ꯂꯝꯗꯝ ꯑꯁꯤꯒꯤ ꯅꯨꯄꯤ ꯑꯃꯗꯤ ꯑꯉꯥꯡꯅ ꯆꯠꯊꯕ ꯇꯣꯉꯥꯟ ꯇꯣꯉꯥꯟꯕ ꯃꯤꯑꯣꯠ ꯃꯤꯅꯩꯒꯤ ꯊꯧꯗꯣꯛ ꯍꯟꯊꯕ ꯂꯩꯇ꯭ꯔꯤ꯫ ꯂꯩꯕꯥꯛ ꯑꯁꯤꯗ ꯇꯝꯊꯤꯔꯕ ꯀꯣꯚꯤꯗ-19 ꯂꯥꯏꯆꯠ ꯑꯁꯤ ꯁꯟꯗꯣꯔꯛꯄ ꯊꯤꯡꯅꯅꯕ ꯆꯍꯤ ꯑꯁꯤꯒꯤ ꯃꯥꯔꯆ 25ꯗꯒꯤ ꯍꯧꯖꯤꯛ ꯐꯥꯎꯕ ꯂꯣꯛꯗꯥꯎꯟ ꯑꯃꯗꯤ ꯀꯥꯔꯐ꯭ꯌꯨ ꯂꯩꯔꯤꯕꯅꯤ꯫ ꯂꯣꯛꯗꯥꯎꯟ ꯊꯝꯈꯤꯕꯗꯒꯤ ꯃꯤꯌꯥꯝꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯔꯛꯄꯗ ꯅꯠꯇꯅ ꯁꯨꯐꯝ ꯅꯣꯝꯐꯝ ꯑꯃꯗꯤ ꯁꯦꯟꯗꯥꯟ ꯂꯝꯕꯤ ꯂꯩꯔꯛꯇꯕꯗꯒꯤ ꯆꯔꯥ ꯍꯦꯟꯕ ꯐꯥꯎꯕ ꯌꯥꯎꯅ ꯋꯥꯅꯔꯤꯕ ꯃꯇꯝꯅꯤ꯫ ꯃꯗꯨꯒꯤ ꯃꯊꯛꯇ ꯃꯅꯤꯄꯨꯔꯒꯤ ꯃꯄꯥꯟꯗ ꯆꯠꯂꯨꯗꯕ ꯀꯌꯥ ꯑꯃꯁꯨ ꯃꯐꯝ ꯃꯔꯥꯡ ꯈꯪꯗꯅ ꯄꯣꯖꯤꯇꯤꯚ ꯑꯣꯏꯔꯛꯄꯗꯒꯤ ꯀꯝꯃꯨꯅꯤꯇꯤ ꯇ꯭ꯔꯥꯟꯁꯃꯤꯁꯟ ꯂꯩꯔꯕ꯭ꯔꯥ ꯍꯥꯏꯅ ꯃꯤꯌꯥꯝ ꯄꯨꯝꯕꯅ ꯃꯤꯄꯥꯏꯅꯔꯤꯕꯅꯤ꯫ ꯆꯩꯔꯛ ꯑꯁꯤꯗ ꯂꯥꯏꯆꯠ ꯑꯁꯤꯅ ꯃꯔꯝ ꯑꯣꯏꯗꯨꯅ ꯑꯇꯣꯞꯄ ꯑꯅꯥꯕꯁꯤꯡꯁꯨ ꯌꯦꯡꯐꯝ ꯂꯩꯔꯛꯇꯕꯒꯤ ꯑꯋꯥꯕ ꯀꯌꯥ ꯑꯃ ꯃꯥꯌꯣꯛꯅꯔꯤꯕꯅꯤ꯫ ꯇꯥꯟꯖꯥ ꯑꯁꯤꯗ ꯃꯅꯤꯄꯨꯔꯒꯨꯝꯂꯕ ꯅꯨꯄꯤꯕꯨ ꯑꯋꯥꯡꯕ ꯊꯥꯛꯇ ꯊꯥꯡꯒꯠꯂꯤꯕ ꯁ꯭ꯇꯦꯠ ꯑꯁꯤꯗ ꯅꯨꯄꯤ ꯑꯃꯗꯤ ꯑꯉꯥꯡꯒꯤ ꯃꯊꯛꯇ ꯆꯠꯊꯕ ꯃꯤꯑꯣꯠ ꯃꯤꯅꯩꯒꯤ ꯆꯩꯊꯦꯡ ꯍꯟꯊꯕ ꯂꯩꯇ꯭ꯔꯤ꯫ ꯅꯨꯄꯤ ꯑꯃꯗꯤ ꯑꯉꯥꯡꯁꯤꯡꯒꯤ ꯍꯛꯀꯤꯗꯃꯛ ꯂꯥꯟꯊꯦꯡꯅꯔꯤꯕ NGO ꯑꯃ ꯑꯣꯏꯔꯤꯕ ꯋꯨꯃꯦꯟ ꯑꯦꯒꯦꯟꯁ ꯐꯣꯔ ꯗꯤꯕꯂꯞꯃꯦꯟ, WADꯅ ꯈꯣꯝꯖꯤꯟꯕ ꯔꯦꯀꯣꯔꯗꯀꯤ ꯃꯇꯨꯡ ꯏꯟꯅ ꯂꯣꯛꯗꯥꯎꯟ ꯃꯅꯨꯡ ꯑꯣꯏꯔꯤꯕ ꯆꯍꯤ ꯑꯁꯤꯒꯤ ꯑꯦꯄ꯭ꯔꯤꯜ ꯊꯥꯗꯒꯤ ꯖꯨꯂꯥꯏ ꯐꯥꯎꯕ ꯁꯨꯞꯅꯒꯤ ꯊꯥ 4ꯒꯤ ꯃꯅꯨꯡꯗ ꯁ꯭ꯇꯦꯠ ꯑꯁꯤꯗ ꯅꯨꯄꯤ ꯑꯃꯗꯤ ꯑꯉꯥꯡꯕꯨ ꯅꯝꯗꯨꯅ ꯐꯝꯂꯥꯟꯅꯕ, ꯐꯝꯂꯥꯟꯅꯔꯕ ꯃꯇꯨꯡ ꯍꯥꯠꯇꯣꯛꯄꯤꯕ, ꯍꯥꯠꯅꯕ ꯍꯣꯠꯅꯕ ꯑꯃꯗꯤ ꯃꯐꯝ ꯈꯪꯗꯅ ꯃꯥꯡꯈꯤꯕꯒꯤ ꯊꯧꯗꯣꯛ 44ꯒꯤ ꯃꯊꯛꯇ ꯊꯣꯛꯈꯤ꯫ ꯍꯥꯏꯔꯤꯕ ꯃꯁꯤꯡ ꯑꯁꯤ ꯄꯨꯂꯤꯁ ꯑꯃꯗꯤ ꯃꯤꯗꯤꯌꯥꯗ ꯔꯤꯄꯣꯔꯠ ꯇꯧꯔꯛꯈꯤꯕ ꯀꯦꯁ ꯉꯥꯛꯇꯅꯤ꯫ ꯃꯁꯤꯒꯤ ꯃꯔꯛꯇ ꯔꯤꯄꯣꯔꯠ ꯇꯧꯔꯛꯇꯕ ꯊꯧꯗꯣꯛ ꯀꯌꯥ ꯑꯃꯁꯨ ꯂꯩꯔꯤꯕꯅꯤ ꯍꯥꯏꯔꯤ꯫ ꯑꯣꯔꯒꯅꯥꯏꯖꯦꯁꯟ ꯑꯁꯤꯗꯒꯤ ꯐꯪꯕ ꯔꯦꯀꯣꯔꯗꯀꯤ ꯃꯇꯨꯡ ꯏꯟꯅ ꯆꯩꯆꯠ ꯑꯁꯤꯒꯤ ꯑꯦꯄ꯭ꯔꯤꯜꯗꯒꯤ ꯖꯨꯂꯥꯏ ꯐꯥꯎꯕꯗ ꯄꯨꯟꯅ ꯅꯝꯗꯨꯅ ꯐꯝꯂꯥꯟꯅꯈꯤꯕꯒꯤ ꯊꯧꯗꯣꯛ ꯇꯔꯦꯠ ꯊꯣꯛꯈꯤ꯫ ꯐꯝꯂꯥꯟꯅꯔꯕ ꯃꯇꯨꯡꯗ ꯍꯥꯠꯇꯣꯛꯂꯝꯂꯕ ꯊꯧꯗꯣꯛ ꯑꯃ, ꯍꯥꯠꯇꯣꯛꯇꯨꯅ ꯍꯨꯟꯗꯣꯛꯂꯝꯕꯒꯤ ꯊꯧꯗꯣꯛ ꯇꯔꯨꯛ, ꯃꯁꯥ ꯃꯊꯟꯇ ꯁꯤꯖꯈꯤꯕꯒꯤ ꯊꯧꯗꯣꯛ ꯇꯔꯨꯛ, ꯆꯤꯡꯅꯅꯤꯡꯉꯥꯏ ꯑꯣꯏꯅ ꯁꯤꯔꯝꯕꯒꯤ ꯊꯧꯗꯣꯛ ꯑꯅꯤ, ꯅꯨꯄꯤ ꯂꯂꯣꯟꯕꯒ ꯃꯔꯤ ꯂꯩꯅꯕ ꯊꯧꯗꯣꯛ ꯑꯃ, ꯇꯝꯊꯤꯅ ꯐꯨ ꯆꯩꯕꯒꯤ ꯊꯧꯗꯣꯛ 14, ꯍꯥꯠꯅꯅꯕ ꯍꯣꯠꯅꯔꯝꯕ ꯊꯧꯗꯣꯛ ꯑꯅꯤ, ꯃꯐꯝ ꯈꯪꯗꯅ ꯃꯥꯡꯈꯤꯕ ꯅꯨꯄꯤꯒꯤ ꯃꯁꯤꯡ ꯃꯔꯤ ꯑꯃꯗꯤ ꯃꯁꯥꯅ ꯌꯥꯗꯕ ꯅꯨꯄꯤ ꯐꯥꯕꯒꯤ ꯊꯧꯗꯣꯛ ꯑꯃ ꯊꯣꯛꯇꯨꯅ ꯁꯨꯞꯅꯒꯤ ꯊꯥ 4 ꯑꯁꯤꯒꯤ ꯃꯅꯨꯡꯗ ꯅꯨꯄꯤ ꯑꯃꯗꯤ ꯑꯉꯥꯡꯗ ꯆꯠꯊꯕ ꯃꯤꯑꯣꯠ ꯃꯤꯅꯩꯒꯤ ꯊꯧꯗꯣꯛ 44 ꯊꯣꯛꯈꯤ꯫ ꯄꯥꯎ ꯑꯁꯤ ꯃꯔꯛ ꯊꯠꯅ ꯃꯄꯥꯟꯒꯤ ꯑꯣꯏꯕ ꯄꯥꯎ ꯑꯃꯁꯨꯡ ꯀꯣꯚꯤꯗ-19ꯒꯤ ꯚꯦꯛꯁꯤꯟꯒꯤ ꯃꯇꯥꯡꯗ ꯃꯌꯥꯝꯗ ꯑꯞꯗꯦꯠ ꯃꯆꯥ ꯈꯛꯇꯪ ꯄꯤꯖꯔꯝꯒꯦ꯫ ꯆꯌꯣꯜ 2ꯒꯤ ꯃꯅꯨꯡꯗ ꯀꯣꯚꯤꯗ-19ꯒꯤ ꯚꯦꯛꯁꯤꯟꯒꯤ ꯑꯍꯥꯟꯕ ꯕꯦꯆ ꯔꯁꯤꯌꯥꯅ ꯊꯥꯗꯣꯛꯂꯒꯅꯤ꯫ ꯁꯦꯐꯇꯤꯒꯤ ꯅꯨꯡꯅꯥꯡꯕꯁꯤꯡ ꯌꯥꯈꯤꯗ꯭ꯔꯦ꯫ ꯃꯣꯁꯀꯣꯅ ꯃꯈꯣꯏꯒꯤ ꯀꯣꯚꯤꯗ-19ꯒꯤ ꯚꯦꯛꯁꯤꯟ ꯑꯗꯨꯒꯤ ꯑꯍꯥꯟꯕ ꯕꯦꯆ ꯑꯗꯨ ꯃꯦꯗꯤꯛ ꯈꯔꯒꯤꯗꯃꯛ ꯆꯌꯣꯜ 2ꯒꯤ ꯃꯅꯨꯡꯗ ꯊꯧꯔꯥꯡ ꯇꯧꯔꯒꯅꯤ ꯍꯥꯏꯅ ꯉꯔꯥꯡ ꯐꯣꯡꯗꯣꯛꯈ꯭ꯔꯦ ꯑꯃꯁꯨꯡ ꯃꯣꯁꯀꯣꯅ ꯗ꯭ꯔꯒ ꯑꯗꯨꯒꯤ ꯑꯊꯨꯕ ꯑꯦꯄ꯭ꯔꯨꯚꯦꯜ ꯑꯗꯨꯒꯤ ꯃꯇꯥꯡꯗ ꯑꯦꯛꯁꯄꯔꯠ ꯈꯔꯅ ꯁꯟꯗꯣꯔꯛꯂꯤꯕ ꯁꯦꯐꯇꯤꯒꯤ ꯅꯨꯡꯅꯥꯡꯕꯁꯤꯡ ꯑꯗꯨ ꯌꯨꯝꯐꯝ ꯌꯥꯎꯗꯕꯅꯤ ꯍꯥꯏꯅ ꯌꯥꯈꯤꯗ꯭ꯔꯦ꯫ ꯍ꯭ꯌꯨꯃꯦꯟ ꯇꯦꯁꯇꯤꯡꯒꯤ ꯊꯥ 2 ꯐꯥꯗ꯭ꯔꯤꯉꯩꯒꯤ ꯃꯇꯨꯡꯗ ꯀꯣꯚꯤꯗ-19 ꯚꯦꯛꯁꯤꯟ ꯑꯃ ꯔꯤꯒꯨꯂꯦꯇꯔꯤ ꯑꯦꯄ꯭ꯔꯨꯚꯦꯜ ꯄꯤꯕꯗ ꯔꯁꯤꯌꯥꯅ ꯑꯍꯥꯟꯕ ꯂꯩꯕꯥꯛ ꯑꯗꯨ ꯑꯣꯏꯔꯦ ꯍꯥꯏꯅ ꯂꯩꯕꯥꯛꯄꯣꯛꯄ ꯅꯨꯃꯤꯠꯇ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯍꯥꯏꯈꯤ꯫ ꯚꯦꯛꯁꯤꯟ ꯑꯗꯨ ꯉꯁꯤ ꯑꯔꯣꯏꯕ ꯇ꯭ꯔꯥꯌꯦꯜꯁꯤꯡ ꯍꯧꯖꯤꯛ ꯐꯥꯎꯕ ꯃꯄꯨꯡ ꯐꯥꯅ ꯂꯣꯏꯁꯤꯟꯗ꯭ꯔꯤ꯫ ꯀ꯭ꯂꯤꯅꯤꯀꯦꯜ ꯇ꯭ꯔꯥꯌꯦꯜꯁꯤꯡꯒꯤ ꯁꯨꯞꯅꯒꯤ ꯆꯥꯗ 10ꯔꯣꯝ ꯈꯛꯇꯃꯛ ꯃꯥꯏ ꯄꯥꯛꯂꯤ ꯑꯃꯁꯨꯡ ꯑꯅꯥꯕꯁꯤꯡꯒꯤ ꯁꯣꯏꯕ ꯉꯝꯗꯕ ꯍꯥꯏꯕ ꯑꯗꯨꯅ ꯇꯨꯡꯗ ꯊꯝꯂꯒ ꯃꯣꯁꯀꯣꯅ ꯃꯈꯣꯏꯒꯤ ꯂꯩꯕꯥꯛꯀꯤ ꯏꯖꯠꯅ ꯃꯥꯡ ꯊꯥꯅ ꯄꯨꯊꯣꯛꯂꯛꯀꯗ꯭ꯔꯥ ꯍꯥꯏꯅ ꯁꯥꯏꯟꯇꯤꯁ ꯈꯔꯅ ꯀꯤꯔꯤ꯫ ꯔꯁꯤꯌꯥꯟ ꯗ꯭ꯔꯒ ꯑꯗꯨꯒꯤ ꯑꯀꯛꯅꯕ ꯀꯝꯄꯤꯇꯤꯇꯤꯚ ꯑꯦꯗꯚꯔꯇꯥꯏꯖꯤꯡ ꯑꯗꯨ ꯑꯩꯈꯣꯏꯒꯤ ꯐꯣꯔꯦꯟ ꯀꯣꯂꯤꯛꯁꯤꯡꯅ ꯐꯥꯎꯕꯒꯨꯝ ꯇꯧꯏ ꯑꯃꯁꯨꯡ ꯑꯩꯈꯣꯏꯒꯤ ꯃꯣꯠꯇꯗꯤ ꯃꯄꯨꯡ ꯐꯥꯅ ꯌꯨꯝꯐꯝ ꯂꯩꯇꯕ ꯃꯣꯠꯁꯤꯡ ꯐꯣꯡꯗꯣꯛꯅꯕ ꯍꯣꯠꯅꯔꯤ ꯍꯥꯏꯅ ꯉꯔꯥꯡ ꯌꯨꯝꯁꯀꯩꯁ ꯅꯨꯃꯤꯠꯇ ꯍꯦꯜꯊ ꯃꯤꯅꯤꯁꯇꯔ ꯃꯤꯈꯥꯏꯜ ꯃꯨꯔꯥꯁꯀꯣꯅ ꯍꯥꯏꯈꯤ꯫ ꯃꯍꯥꯛꯅ ꯍꯥꯏꯈꯤ, ꯃꯣꯁꯀꯣꯒꯤ ꯒꯃꯥꯂꯤꯌꯥ ꯏꯟꯁꯇꯤꯇ꯭ꯌꯨꯠꯅ ꯄꯨꯊꯣꯛꯄ ꯚꯦꯛꯁꯤꯟ ꯑꯗꯨ ꯗꯣꯛꯇꯔꯁꯤꯡ ꯌꯥꯎꯅ ꯚꯣꯂꯨꯟꯇꯔꯤ ꯕꯦꯁꯤꯁ ꯑꯃ ꯃꯤꯌꯥꯝꯗ ꯊꯥꯔꯒꯅꯤ ꯑꯃꯁꯨꯡ ꯊꯨꯅꯃꯛ ꯊꯧꯔꯥꯡ ꯇꯧꯔꯒꯅꯤ꯫ ꯀꯣꯚꯤꯗ-19 ꯂꯥꯏꯅꯥꯒꯤ ꯃꯥꯌꯣꯛꯇ ꯃꯦꯗꯤꯀꯦꯜ ꯚꯦꯛꯁꯤꯟ ꯑꯗꯨꯒꯤ ꯑꯍꯥꯟꯕ ꯄꯦꯀꯦꯖꯁꯤꯡ ꯑꯗꯨ ꯃꯊꯪ ꯆꯌꯣꯜ 2ꯒꯤ ꯃꯅꯨꯡꯗ ꯃꯔꯨꯑꯣꯏꯅ ꯗꯣꯛꯇꯔꯁꯤꯡꯒꯤꯗꯃꯛ ꯐꯪꯂꯒꯅꯤ ꯍꯥꯏꯅ ꯃꯍꯥꯛꯅ ꯍꯥꯏꯈꯤ꯫ ꯗ꯭ꯔꯒ ꯑꯗꯨ ꯄꯨꯊꯣꯛꯂꯤꯕ ꯒꯃꯥꯂꯤꯌꯥ ꯏꯟꯁꯇꯤꯇ꯭ꯌꯨꯠꯀꯤ ꯗꯥꯏꯔꯦꯛꯇꯔ ꯑꯂꯦꯛꯖꯦꯟꯗꯔ ꯒꯦꯟꯁꯕꯥꯛꯅ ꯍꯥꯏꯈꯤ, ꯀ꯭ꯂꯤꯅꯤꯀꯦꯜ ꯇ꯭ꯔꯥꯌꯦꯜꯁꯤꯡ ꯔꯁꯤꯌꯥ ꯃꯁꯥꯒꯤ ꯑꯦꯛꯁꯄꯔꯠꯁꯤꯡꯅ ꯆꯞ ꯆꯥꯅ ꯂꯦꯞꯂꯕ ꯃꯇꯨꯡ ꯈꯛꯇꯗ ꯐꯣꯡꯗꯣꯔꯛꯀꯅꯤ꯫ ꯗꯤꯁꯦꯝꯕꯔ, ꯖꯅꯋꯥꯔꯤ ꯑꯗꯨꯋꯥꯏꯗ ꯊꯥ ꯑꯃꯗ ꯗꯣꯁ ꯃꯤꯂꯤꯌꯟ 5 ꯄꯨꯊꯣꯛꯄ ꯉꯝꯅꯕ ꯔꯁꯤꯌꯥꯅ ꯊꯧꯔꯥꯡ ꯇꯧꯔꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯌꯥꯝꯅ ꯉꯛꯅꯤꯡꯉꯥꯏ ꯑꯣꯏꯕ ꯑꯃꯁꯨꯡ ꯌꯥꯝꯅ ꯃꯔꯨ ꯑꯣꯏꯕ ꯄꯥꯎ ꯑꯃ ꯃꯌꯥꯝꯗ ꯁꯤꯌꯔ ꯇꯧꯖꯒꯦ꯫ ꯕ꯭ꯔꯥꯖꯤꯜꯗꯒꯤ ꯄꯨꯁꯤꯜꯂꯛꯈꯤꯕ ꯐ꯭ꯔꯣꯖꯟ ꯆꯤꯀꯟ ꯋꯤꯡ ꯇꯦꯁ ꯇꯧꯈꯤꯕꯗ ꯀꯣꯚꯤꯗ-19 ꯄꯣꯖꯤꯇꯤꯚ ꯑꯣꯏꯕ ꯊꯦꯡꯅꯔꯦ꯫ ꯕ꯭ꯔꯥꯖꯤꯜꯗꯒꯤ ꯄꯨꯁꯤꯜꯂꯛꯈꯤꯕ ꯐ꯭ꯔꯣꯖꯟ ꯆꯤꯀꯟ ꯋꯤꯡ ꯇꯦꯁ ꯇꯧꯈꯤꯕꯗ ꯀꯣꯚꯤꯗ-19 ꯄꯣꯖꯤꯇꯤꯚ ꯑꯣꯏꯕ ꯊꯦꯡꯅꯔꯦ ꯍꯥꯏꯅ ꯆꯥꯏꯅꯥꯒꯤ ꯃꯥꯏꯀꯩꯗꯒꯤ ꯐꯣꯡꯗꯣꯛꯈ꯭ꯔꯦ꯫ ꯌꯨꯝꯁꯀꯩꯁ ꯅꯨꯃꯤꯠꯇ ꯆꯥꯏꯅꯥꯒꯤ ꯈꯥ ꯊꯪꯕ ꯁꯤꯇꯤ ꯑꯣꯏꯔꯤꯕ ꯁꯦꯟꯖꯦꯡꯗ ꯕ꯭ꯔꯥꯖꯤꯜꯗꯒꯤ ꯄꯨꯁꯤꯜꯂꯛꯈꯤꯕ ꯐ꯭ꯔꯣꯖꯟ ꯆꯤꯀꯟ ꯋꯤꯡ ꯕꯦꯆ ꯑꯃ ꯇꯦꯁ ꯇꯧꯈꯤꯕꯗ ꯀꯣꯚꯤꯗ-19 ꯄꯣꯖꯤꯇꯤꯚ ꯑꯣꯏꯕ ꯊꯦꯡꯅꯈꯤꯕꯅꯤ꯫ ꯋꯥꯔꯜꯗ ꯍꯦꯜꯊ ꯑꯣꯔꯒꯅꯥꯏꯖꯦꯁꯟ ꯑꯃꯗꯤ US Center for Disease Control and Preventionꯒꯤ ꯃꯥꯏꯀꯩꯗꯒꯤꯗꯤ ꯆꯤꯟꯖꯥꯛꯇ ꯚꯥꯏꯔꯁ ꯃꯈꯜ ꯑꯁꯤ ꯌꯥꯎꯕꯒꯤ ꯆꯥꯡ ꯑꯁꯤ ꯅꯦꯝꯅ ꯂꯩ ꯍꯥꯏꯕꯒꯤ ꯃꯣꯠ ꯄꯤꯔꯤ꯫ ꯁꯦꯟꯖꯦꯡ ꯍꯦꯜꯊ ꯑꯣꯊꯣꯔꯤꯇꯤꯁꯤꯡꯅ ꯈꯨꯗꯛꯇ ꯇ꯭ꯔꯦꯁ ꯇꯧꯈꯤꯕꯒ ꯂꯣꯏꯅꯅ ꯄ꯭ꯔꯗꯛ ꯑꯁꯤꯒ ꯀꯟꯇꯦꯛ ꯇꯧꯈꯤꯕ ꯃꯤꯌꯥꯝꯁꯨ ꯇꯦꯁ ꯇꯧꯈ꯭ꯔꯦ ꯑꯃꯗꯤ ꯃꯁꯤꯒꯤ ꯔꯤꯖꯜꯠꯁꯤꯡ ꯑꯗꯨ ꯅꯦꯒꯦꯇꯤꯚ ꯑꯣꯏꯅ ꯐꯪꯂꯦ꯫ ꯍꯧꯖꯤꯛ ꯕ꯭ꯔꯥꯖꯤꯜꯗꯒꯤ ꯄꯨꯁꯤꯜꯂꯛꯈꯤꯕ ꯐ꯭ꯔꯣꯖꯟ ꯆꯤꯀꯟ ꯋꯤꯡ ꯑꯗꯨ ꯁꯤꯜ ꯇꯧꯗꯨꯅ ꯊꯝꯈ꯭ꯔꯦ꯫ ꯆꯥꯏꯅꯥꯒꯤ ꯑꯣꯊꯣꯔꯤꯇꯤꯁꯤꯡ ꯑꯗꯨꯅ ꯄ꯭ꯔꯗꯛ ꯑꯗꯨꯒ ꯃꯔꯤ ꯂꯩꯅꯕ ꯆꯞ ꯃꯥꯟꯅꯕ ꯕ꯭ꯔꯥꯟꯗꯁꯤꯡ ꯑꯗꯨ ꯇ꯭ꯔꯦꯁ ꯇꯧꯈ꯭ꯔꯦ꯫ ꯃꯁꯤꯒꯤ ꯃꯅꯨꯡꯗ ꯍꯥꯟꯅꯅ ꯌꯣꯟꯈ꯭ꯔꯕ ꯀꯥꯡꯕꯨꯁꯤꯡ ꯑꯗꯨꯁꯨ ꯂꯤꯈꯨꯟ ꯊꯤꯒꯠꯄꯒꯤ ꯊꯕꯛ ꯆꯠꯊꯔꯤ꯫ ꯕ꯭ꯔꯥꯖꯤꯜꯒꯤ ꯑꯣꯏꯅ ꯍꯧꯖꯤꯛ ꯐꯥꯎꯕꯗ ꯀꯣꯚꯤꯗ-19 ꯀꯦꯁ ꯃꯤꯂꯤꯌꯟ 3.1 ꯊꯦꯡꯅꯔꯦ꯫ ꯌꯨꯅꯥꯏꯇꯦꯗ ꯁ꯭ꯇꯦꯠꯀꯤ ꯍꯦꯛ ꯃꯊꯪꯗ ꯕ꯭ꯔꯥꯖꯤꯜꯅ ꯑꯅꯤꯁꯨꯕꯗ ꯀꯣꯚꯤꯗ-19 ꯀꯦꯁ ꯂꯩꯕꯒꯤ ꯆꯥꯡ ꯑꯁꯤ ꯑꯣꯏꯔꯤ꯫ ꯑꯦꯀ꯭ꯋꯦꯗꯔꯗꯒꯤ ꯄꯨꯁꯤꯜꯂꯛꯈꯤꯕ ꯈꯥꯖꯤꯡꯒꯤ ꯄꯦꯀꯦꯖ ꯑꯃꯗ ꯀꯣꯚꯤꯗ-19 ꯊꯦꯡꯅꯈꯤꯕ ꯅꯣꯡꯃ ꯂꯩꯔꯕ ꯃꯇꯨꯡꯗ ꯆꯤꯀꯟ ꯋꯤꯡ ꯑꯗꯨꯗ ꯚꯥꯏꯔꯁ ꯃꯈꯜ ꯑꯁꯤ ꯌꯥꯎꯔꯝꯕ ꯊꯦꯡꯅꯔꯛꯄꯅꯤ꯫ ꯆꯥꯏꯅꯥꯒꯤ ꯅꯣꯡꯄꯣꯛ ꯊꯪꯕ ꯑꯟꯍꯨꯏ ꯄ꯭ꯔꯣꯚꯤꯟꯁꯇ ꯂꯩꯕ ꯔꯦꯁꯇꯨꯔꯦꯟꯠ ꯑꯃꯗ ꯑꯦꯀꯦꯗꯔꯗꯒꯤ ꯄꯨꯁꯤꯜꯂꯛꯈꯤꯕ ꯈꯥꯖꯤꯡꯒꯤ ꯄꯦꯀꯦꯖ ꯑꯗꯨ ꯇꯦꯁ ꯇꯧꯈꯤꯕꯗ ꯀꯣꯚꯤꯗ-19 ꯄꯣꯖꯤꯇꯤꯚ ꯑꯣꯏꯕ ꯊꯦꯡꯅꯈꯤꯕꯅꯤ꯫ ꯖꯨꯂꯥꯏ ꯊꯥꯗꯒꯤ ꯍꯧꯔꯒ ꯀꯣꯚꯤꯗ-19 ꯑꯦꯛꯁꯄꯣꯖꯦꯗ ꯑꯣꯏꯕ ꯁꯤ ꯐꯨꯗꯀꯤ ꯄꯦꯀꯦꯖꯤꯡꯗ ꯗꯤꯇꯦꯛ ꯇꯧꯈꯤꯕꯁꯤ ꯃꯁꯤꯒ ꯊꯥꯔꯒ ꯇꯔꯦꯠ ꯁꯨꯔꯦ꯫ ꯏꯟꯁꯤꯗꯦꯟꯠ ꯑꯗꯨꯅ ꯃꯔꯝ ꯑꯣꯏꯔꯒ ꯑꯦꯛꯁꯄꯣꯖꯦꯗ ꯑꯣꯏꯔꯤꯕ ꯐꯨꯗꯁꯤꯡꯗ ꯁꯦꯐꯇꯤꯒꯤ ꯅꯨꯡꯅꯥꯡꯕ ꯂꯩꯔꯦ꯫ ꯆꯥꯏꯅꯤꯁ ꯍꯦꯜꯊ ꯑꯣꯊꯣꯔꯤꯇꯤꯁꯤꯡꯅꯗꯤ ꯃꯄꯥꯟꯗꯒꯤ ꯄꯨꯁꯤꯜꯂꯛꯄ ꯁꯥ ꯑꯃꯗꯤ ꯁꯤ ꯐꯨꯗꯁꯤꯡ ꯆꯥꯕ ꯃꯇꯝꯗ ꯆꯦꯛꯁꯤꯟꯅꯕꯒꯤ ꯋꯥꯐꯝꯁꯨ ꯈꯪꯍꯜꯂꯤ꯫ ꯆꯥꯏꯅꯤꯁ ꯁꯣꯁꯤꯌꯦꯜ ꯃꯤꯗꯤꯌꯥꯗ ꯑꯦꯛꯁꯄꯣꯖꯦꯗ ꯑꯣꯏꯕ ꯐ꯭ꯔꯣꯖꯟ ꯐꯨꯗ ꯄꯨꯝꯅꯃꯛ ꯁꯁꯄꯦꯟ ꯇꯧꯅꯕꯒꯤ ꯋꯥꯐꯝꯁꯨ ꯇꯛꯁꯤꯜꯂꯤ꯫ ꯃꯁꯤ ꯑꯣꯏꯗꯨꯅꯁꯨ ꯍꯧꯖꯤꯛ ꯆꯤꯟꯖꯥꯛꯇ ꯀꯣꯚꯤꯗ-19 ꯑꯁꯤ ꯇ꯭ꯔꯥꯟꯁꯃꯤꯁꯟ ꯇꯧꯕꯒꯤ ꯈꯨꯗꯝ ꯆꯥꯡꯗꯝꯁꯤꯡꯗꯤ ꯐꯪꯗꯦ꯫ WHO ꯑꯃꯗꯤ ꯐꯨꯗ ꯄꯦꯀꯦꯖꯤꯡ ꯅꯠꯇ꯭ꯔꯒꯅ ꯆꯥꯅ ꯊꯛꯅꯕ ꯄꯣꯠꯆꯩꯁꯤꯡꯗꯒꯤ ꯀꯣꯚꯤꯗ-19 ꯃꯤꯌꯥꯝꯗ ꯁꯟꯗꯣꯛꯄꯒꯤ ꯆꯥꯡ ꯑꯁꯤ ꯅꯦꯝꯅ ꯂꯩ ꯍꯥꯏꯔꯤ꯫ ꯀꯣꯚꯤꯗ-19 ꯑꯁꯤ ꯃꯔꯨ ꯑꯣꯏꯅ ꯃꯤꯑꯣꯏ ꯑꯃꯗꯒꯤ ꯃꯤꯑꯣꯏ ꯑꯃꯗ ꯅꯨꯡꯁꯥ ꯁꯣꯔ ꯍꯣꯟꯕ ꯂꯧꯅꯕꯒꯤ ꯊꯧꯑꯣꯡ ꯆꯠꯊꯩ ꯍꯥꯏꯅꯁꯨ ꯄꯥꯎ ꯑꯁꯤꯅ ꯃꯈꯥ ꯇꯥꯔꯤ꯫ ꯂꯣꯏꯁꯤꯜꯂꯛꯄꯗ ꯃꯄꯥꯟꯒꯤ ꯑꯣꯏꯕ ꯃꯔꯨ ꯑꯣꯏꯕ ꯀꯣꯟꯇꯦꯟ ꯃꯆꯥ ꯈꯛꯇꯪꯒ ꯃꯌꯥꯝꯗ ꯁꯤꯌꯔ ꯇꯧꯖꯔꯝꯒꯦ꯫ MP, ꯅꯨꯄꯤ ꯄ꯭ꯔꯤꯖꯅꯔ 14 ꯄꯣꯖꯤꯇꯤꯚ ꯑꯣꯏꯔꯦ꯫ ꯃꯈꯣꯏ ꯃꯙ꯭ꯌ ꯄ꯭ꯔꯗꯦꯁꯀꯤ ꯁꯤꯡꯒ꯭ꯔꯣꯔꯤ ꯗꯤꯁꯇ꯭ꯔꯤꯛꯇ ꯂꯩꯕ ꯖꯦꯜ ꯑꯃꯗꯒꯤ ꯁꯥꯍꯗꯣꯜ ꯖꯦꯜꯗ ꯍꯣꯡꯗꯣꯛꯈꯤꯕ ꯅꯨꯃꯤꯠ ꯈꯔꯅꯤꯒꯤ ꯃꯇꯨꯡ ꯅꯨꯄꯤ ꯄ꯭ꯔꯤꯖꯅꯔ 14 ꯀꯣꯚꯤꯗ-19 ꯄꯣꯖꯤꯇꯤꯚ ꯑꯣꯏꯔꯝꯕ ꯊꯦꯡꯅꯔꯦ ꯍꯥꯏꯅ ꯁꯦꯅꯤꯌꯔ ꯑꯣꯐꯤꯁꯤꯌꯦꯜ ꯑꯃꯅ ꯉꯁꯤ ꯐꯣꯡꯗꯣꯛꯈ꯭ꯔꯦ꯫ ꯁꯥꯍꯗꯣꯜ ꯗꯤꯁꯇ꯭ꯔꯤꯛ ꯖꯦꯜꯒꯤ ꯁꯨꯄꯔꯤꯟꯇꯦꯟꯗꯦꯟꯠ GK ꯅꯦꯇꯤꯅ ꯐꯣꯡꯗꯣꯛꯄ ꯃꯇꯨꯡ ꯏꯟꯅ, ꯄꯣꯖꯤꯇꯤꯚ ꯑꯣꯏꯔꯝꯕ ꯊꯦꯡꯅꯈꯤꯕꯒꯤ ꯃꯇꯨꯡ ꯅꯨꯄꯤ ꯄ꯭ꯔꯤꯖꯅꯔꯁꯤꯡ ꯑꯗꯨ ꯁꯥꯍꯗꯣꯜ ꯃꯦꯗꯤꯀꯦꯜ ꯀꯣꯂꯦꯖꯇ ꯑꯦꯗꯃꯤꯠ ꯇꯧꯈ꯭ꯔꯦ꯫ ꯃꯍꯥꯛꯅ ꯍꯥꯏꯈꯤ, ꯃꯐꯝꯗꯨ ꯆꯤꯟꯕꯅ ꯃꯔꯝ ꯑꯣꯏꯗꯨꯅ ꯅꯨꯄꯤ ꯄ꯭ꯔꯤꯖꯅꯔ 14ꯗꯨ ꯍꯧꯈꯤꯕ ꯑꯒꯁ 9ꯗ ꯁꯪꯒ꯭ꯂꯣꯔꯤ ꯗꯤꯁꯇ꯭ꯔꯤꯛꯀꯤ ꯕꯥꯏꯗꯥꯟ ꯖꯦꯜꯗꯒꯤ ꯁꯥꯍꯗꯣꯜ ꯖꯦꯜꯗ ꯄꯨꯔꯛꯈꯤꯕꯅꯤ꯫ ꯀꯣꯚꯤꯗ-19 ꯄꯣꯖꯤꯇꯤꯚ ꯑꯣꯏꯔꯝꯕ ꯊꯦꯡꯅꯈ꯭ꯔꯕ ꯄ꯭ꯔꯤꯖꯅꯔꯁꯤꯡ ꯑꯗꯨꯒꯤ ꯃꯅꯨꯡꯗ ꯑꯃꯗꯤ ꯊꯥ 18ꯒꯤ ꯑꯉꯥꯡ ꯑꯃ ꯆꯦꯜꯂꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯑꯉꯥꯡ ꯑꯗꯨꯒꯤ ꯁꯦꯝꯄꯜꯁꯨ ꯇꯦꯁ ꯇꯧꯅꯕ ꯊꯥꯈꯤꯕꯒ ꯂꯣꯏꯅꯅ ꯍꯧꯖꯤꯛ ꯔꯤꯄꯣꯔꯠ ꯉꯥꯏꯔꯤ꯫ ꯍꯧꯖꯤꯛꯁꯨ ꯁꯥꯍꯗꯣꯜ ꯖꯦꯜꯗ ꯅꯨꯄꯤ ꯄ꯭ꯔꯤꯖꯅꯔ 25 ꯂꯩꯔꯤ, ꯑꯗꯨꯕꯨ ꯍꯧꯖꯤꯛ ꯃꯈꯣꯏꯁꯤꯡ ꯑꯗꯨ ꯀꯣꯚꯤꯗ-19ꯒꯤ ꯂꯥꯏꯑꯣꯡ ꯑꯃꯠꯇ ꯎꯠꯄ ꯂꯩꯇꯦ ꯍꯥꯏꯅ ꯖꯦꯜ ꯁꯨꯄꯔꯤꯟꯇꯦꯟꯗꯦꯟꯠꯅ ꯃꯈꯥ ꯇꯥꯅꯁꯨ ꯐꯣꯡꯗꯣꯔꯛꯂꯤ꯫ ꯑꯗꯨꯒ ꯃꯌꯥꯝ, ꯑꯩꯅ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ ꯑꯃꯁꯨꯡ ꯅꯨꯡꯁꯤꯕꯤꯗꯨꯅ ꯚꯤꯗꯤꯑꯣ ꯑꯁꯤꯕꯨ ꯂꯥꯏꯛ ꯑꯃꯁꯨꯡ ꯁꯤꯌꯔ ꯇꯧꯕꯤꯌꯨ ꯑꯃꯁꯨꯡ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯒꯗꯤ ꯁꯕꯁꯀ꯭ꯔꯥꯏꯕ ꯇꯧꯕꯤꯔꯝꯃꯨ꯫ Thank you.